Class 9A Mahirui Sing Sanazagari Villa Asi the Saktam Langliba Singi Manunda Sanakyagi Saktam da Saitezit Loitombo Sanakyagi Loina Bigi Saktam Langlibi Mangale Ngayamagi Saktam da S.I.S. Bidara Singh Ngayagi Loina Bigi Saktam da Bhumika Mau Ahal Laimagi Saktam Langlibi Inungan Bi Akoisam Mau Atombi Resmi gi Saktam da Surbia Athopam Yambung Amagi Saktam da Yuhen Ba Okram James ki Saktam da Jameson Wycombe James ki Marup Ani gi Saktam da Lakpa gi Saktam da Mangal Sana Laisang Them Amadi Matpa gi Saktam da Kingston Okram Aroy Boyna Manay Amagi Saktam Langliba Bidyananda Thingusam Ahanmaktada school asigi nusijarba aikhoibu ikut paiduna takpi tambiriba oja-singbu ikok nonna khurumjari masiga loinana school asigi satra satrisingbu ikai khumnaba utjari ngasi pangjadraba mahairoisingna utjagadoriba sumang kumhai asi nupisu mini haina minthonjai lila asibu ibiribana class 9A gi mahairoi retomum satyajit lila asibu takpi tambiriba ojana ming oina panjarabada oja Y Santakumar amasung Oja Sapam Robindro Mateng Pangbiribana Oja R.K. Joymati amasung Oja Ningombam Amarji Oja Singna Ekhoibu Takpi Tambirakpa Matamdadi Yamna Ningthijana Takpi Tambirai Adubu Pangjadrabana Sa Singna Lila Asibu Utjaba Matamda Asoi Aran Khara Khaji Yaurabasu Karisu Khangjadrabana Sani Khanbiduna Ngakpigani Lawbirasi Class 9A gi Mahairoi Singna Teachers Day ga Mari Lainana Sanajariba Lila Nupisu Mini Fani puthokjarake achauba sagaiga apikpa sagaiga achauba dharmaga apikpa dharmaga achauba pham senjau paibaga lairabagi changna hingba punsiga khenaba ke asinga sina punsilaga semliba samas mapan thongi midyengdagi kayada phajariba manungdana amaga khen Wanglaba pan maron isimsi 상곰 sida laijare thama isimsi karigum wafam amata hangkachageba hayune nangi kai awada palayage isimsi hatang maraga sibu sana haksang ambidabra mai thong adubu ichop toptana oida muthi nubi oibigi mabogase karigumbada Papki masagoi habado ai honda thoknare isebema laibak thibi mabo oirubana kari su khajadra bijan pinse asidi maran lairare isebema yam kai na su khanjam tawbirunuda yamung nabu gari haige magidi achau sagai nina achau Magidi achauba sagai nina achauba wakhal adom khanba tabani matam amada magi thamoida aina khwaidagi chauba sagai aduga haujikna matam kharatagi ponda yoktuna thamba chikla amagu isebema yamung hoi ima hoina tawribase ai su khara ngangningman adu boina yumsigi thabak ingang tongnaba mi oirubana ai pangan thokpa ngamjadre adu isebema ai yungi thabai ngang khida loi sanjarugi chalo Magi bema nangudi imana nubi oirabasu ningkha tamba punsi haibado imana soidana pigani
ꯃꯁꯤꯁꯦ ꯑꯩꯒꯤ ꯂꯥꯏꯕꯛꯁꯦ ꯑꯉꯥꯡꯗꯨꯃꯇꯪ ꯅꯨꯄꯥ ꯃꯆꯥ ꯑꯣꯏꯖꯔꯝꯂꯕꯗꯤ ꯐꯒꯗꯕꯅꯤ ꯁꯅꯈ꯭ꯌꯥꯒꯤ ꯃꯇꯧꯃꯛꯇ ꯃꯃꯥ ꯋꯥꯐꯝ ꯑꯁꯤ ꯇꯔꯥꯏ ꯂꯧꯕ ꯌꯥꯔꯣꯏꯗꯣ ꯀꯝꯗꯧꯁꯤꯒꯦ ꯀꯝꯗꯧꯁꯤꯒꯦ ꯍꯥꯏꯕꯨꯅꯦ ꯑꯩꯒꯤꯗꯤ ꯏꯃꯧ ꯑꯃ ꯊꯤꯕ ꯄꯥꯝꯃꯤ ꯑꯗꯨꯕꯨꯗꯤ ꯆꯨꯝꯃꯤ ꯑꯗꯨꯕꯨ ꯅꯆꯥ ꯅꯨꯄꯥꯒꯤ ꯃꯑꯣꯡꯁꯤꯗ ꯌꯥꯕꯨ ꯌꯥꯔꯛꯀꯗ꯭ꯔꯅꯦ ꯊꯥꯖꯗꯦꯗ ꯃꯁꯤꯗ ꯌꯥꯕ ꯌꯥꯗꯕꯒꯤ ꯃꯊꯧ ꯇꯥꯗꯦ ꯑꯩꯈꯣꯏꯅ ꯁꯤꯜꯂꯤꯁꯤꯕꯨ ꯃꯥꯒꯤ ꯐꯠꯇꯅꯕꯔꯣ ꯍꯣꯏ ꯑꯗꯨꯕꯨꯅꯦ ꯅꯆా ꯅꯨꯄꯥꯗꯣ ꯑꯃꯨꯛꯇꯪꯗꯤ ꯀꯧꯔꯒ ꯌꯦꯡꯁꯤꯅꯦ ꯅꯪꯕꯣ ꯑꯆꯧꯕ ꯑꯧ ꯇꯥꯔꯤꯕ ꯅꯪ ꯁꯤꯗ ꯑꯝꯇ ꯊꯣꯛꯂꯛꯑꯣ 이봐 그리 그럼 wafam leirage ꯑꯆꯧꯕ 바봉 ꯏꯄꯥ ꯉꯁꯤ ꯅꯣꯡꯃꯗ ꯋꯥ ꯈꯔ ꯍꯥꯏꯒꯦ 하이비오 바봉 ꯋꯥꯐꯝ ꯑꯁꯤ ꯍꯥꯏꯗꯨꯅ ꯅꯪ ꯏꯄꯥꯕꯨ ꯂꯥꯟꯅꯗꯤ ꯂꯧꯒꯅꯨ ꯅꯪ ꯅꯨꯄꯤ ꯑꯃ ꯊꯤꯅꯕ ꯇꯧ 바봉 ꯌꯥꯔꯦ ꯃꯈꯥ ꯇꯥꯔꯛꯂꯅꯨ ꯋꯥꯐꯝ ꯑꯁꯦ ꯏꯄꯥ ꯃꯨꯟꯅ ꯈꯟꯊꯔꯒ ꯍꯥꯏꯔꯕꯅꯤ ꯋꯥꯐꯝ ꯈꯨꯗꯤꯡꯃꯛ ꯅꯃꯥꯗ ꯂꯣꯏꯅ ꯁꯤꯟꯅꯔꯝꯂꯕꯅꯤ ꯃꯃꯥ ꯅꯆꯥꯅꯨꯄꯥꯁꯤ ꯅꯪ ꯚꯥꯞ ꯇꯥꯅꯕ ꯋꯥ ꯈꯔ ꯍꯥꯏ ꯑꯩ ꯊꯕꯛ ꯑꯝꯇ ꯆꯠꯈꯤꯒꯦ ꯑꯆꯧꯕ ꯅꯄꯥꯅ ꯍꯥꯏꯔꯤꯕꯁꯦ ꯑꯆꯨꯝꯕꯅꯤ ꯇꯁꯦꯡꯅ ꯍꯥꯏꯔꯕꯗ ꯁꯥꯒꯩ ꯑꯁꯦ ꯑꯥꯔꯀꯦꯅꯤ ꯁꯥꯒꯩ ꯑꯁꯤꯒꯤ ꯑꯁꯦꯡꯕ ꯏꯅ ꯌꯨꯝꯐꯝ ꯑꯁꯤꯗ ꯂꯩꯍꯧꯕꯗꯣ ꯏꯃꯥ ꯄꯥꯝꯃꯤ ꯅꯪ ꯋꯥꯐꯝ ꯑꯁꯦ ꯃꯨꯟꯅ ꯈꯜꯂꯨ 이봐 아주 따갑게 와 늦대다 아이는 누비 못 봐면 유명 시를 부슬라가 누비 보에 핵다 하이도나 핵다 따서 보지고 호이 이마 바봉 할세 아무를 리스미 아두부 아이는 누비 뭐 용치를 부서 못담다 레이문 아이브가 있니 하니 칸기니 마 아이 밤이 따다 되다 ꯚꯥꯞ ꯇꯥꯗꯕ ꯌꯥꯔꯣꯏꯅꯦ ꯑꯩꯈꯣꯏꯅ ꯁꯤꯜꯂꯤꯁꯤꯕꯨ ꯅꯪꯒꯤ ꯐꯠꯇꯅꯕꯔꯣ ꯅꯪꯅ ꯂꯩꯃꯅꯁꯨ ꯈꯔ ꯌꯥꯅꯕ ꯊꯦꯝꯃꯨ ꯑꯆꯧꯕ ꯅꯪ 이마ꯕꯨ ꯋꯥ ꯌꯥꯝ ꯉꯥꯡꯍꯟꯒꯅꯨꯀꯣ 하 까리노 아이는 레이문 하이도 시버 호이 이마 바봉 할세 아무를 리스미 와펑시 레이문 하우도 이행라게 어이, 딸 부정부 시담도 돌로. ꯀꯩꯗꯧꯕ ꯌꯥꯎꯕ ꯌꯥꯝꯕꯣ 레이마. ꯑꯩ ꯉꯁꯤ ꯅꯪꯗ ꯋꯥꯐꯝ ꯈꯔ ꯍꯥꯏꯒꯦ ꯋꯥꯐꯝ ꯑꯁꯤ ꯑꯩꯈꯣꯏꯅꯤꯅ ꯍꯥꯟꯅ ꯈꯟꯅꯔ ꯂꯥꯛꯂꯕ ꯋꯥꯐꯝ ꯑꯗꯨꯅꯤ ꯀꯔꯤ ꯋꯥꯐꯝ ꯑꯣꯏꯔꯕꯅꯣ ꯌꯥꯝꯕꯣ ꯍꯦꯛꯇ ꯍꯥꯏꯕꯤꯌꯨ ꯅꯪ ꯌꯨꯝꯗ ꯃꯇꯝ ꯈꯔ ꯀꯔꯤꯅꯣ ꯉꯁꯤ ꯌꯥꯝꯕꯨꯡꯅ ꯍꯥꯏꯕꯤꯔꯤꯕ ꯋꯥꯐꯝ ꯑꯁꯤꯕꯣ ꯑꯩꯅ ꯌꯨꯝ ꯑꯁꯤꯗ ꯂꯩꯔꯛꯄꯗꯒꯤ ꯏꯃꯨꯡꯁꯤꯒꯤ ꯀꯔꯤ ꯀꯥꯏꯅꯕ ꯇꯧꯈ꯭ꯔꯒꯦ ꯋꯥꯐꯝꯗꯨꯃ ꯍꯥꯏꯔꯛꯅꯤ ꯍꯥꯏꯕꯗꯤ ꯑꯩ ꯈꯜꯂꯨꯗꯕꯅꯤ ꯀꯔꯤ ꯃꯗꯨ ꯅꯪꯅ ꯍꯪꯕꯒꯤ ꯃꯊꯧ ꯇꯥꯗꯦ ꯁꯥꯒꯩ ꯑꯁꯤꯒꯤ ꯑꯁꯦꯡꯕ ꯏꯁꯨ ꯅꯨꯄꯥꯅ ꯌꯨꯝ ꯑꯁꯤꯗ ꯄꯥꯜꯍꯧꯕꯗꯣ ꯏꯃꯥ ꯄꯥꯝꯃꯤ ꯅꯪꯁꯨ ꯅꯪꯒꯤ ꯌꯥꯏꯐꯅꯕ ꯊꯤꯖꯈ꯭ꯔꯣ ꯑꯩꯁꯨ ꯏꯈꯨꯠꯆꯥꯕꯤ ꯏꯃꯧ ꯑꯃ ꯊꯤꯒꯦ ꯍꯥꯏꯅ ꯂꯦꯞꯂꯦ ꯏꯃꯥꯁꯤ ꯅꯍꯥꯛꯁꯨ ꯅꯨꯄꯤꯅꯤꯀꯣ ꯅꯨꯄꯤ ꯑꯃꯅ ꯅꯨꯄꯤ ꯑꯃꯒꯤ ꯑꯋꯥꯕ ꯈꯪꯉꯤ ꯍꯥꯏꯕꯗꯥꯏꯅꯦ ꯅꯨꯄꯤ ꯄꯣꯛꯏ ꯍꯥꯏꯗꯨꯅ ꯅꯨꯄꯤꯒꯤ ꯏꯖꯠꯄꯨ ꯂꯥꯏ ꯐꯗꯤꯃꯨꯛ ꯈꯟꯕ ꯏꯃꯥ ꯅꯍꯥꯛꯇꯤ ꯃꯤ ꯅꯠꯇꯦ ꯁꯥꯅꯤ ꯁꯥ ꯀꯔꯤ ꯅꯪꯒꯨꯝꯕ ꯑꯃꯅ ꯑꯩꯒꯤ ꯁꯨꯝꯕꯗ ꯊꯨꯕ ꯁꯥꯔꯗꯅ ꯅꯃꯥ ꯅꯄꯥꯅ ꯋꯥꯔꯛꯇꯕ ꯃꯤꯟꯅꯥꯏ ꯅꯨꯄꯤꯁꯤꯒꯤ ꯌꯥꯝꯕꯣ ꯅꯪꯁꯤ ꯏꯃꯥꯁꯤꯁꯦ ꯈꯔ ꯍꯥꯏꯌꯣ ꯂꯩꯃ ꯅꯪ ꯑꯩꯕꯨꯗꯤ ꯋꯥꯔꯧꯔꯨꯅꯨ ꯏꯃꯥꯅ ꯍꯥꯏꯕ ꯋꯥꯐꯝ ꯑꯁꯤ ꯑꯩꯒꯤ ꯁꯨꯕ ꯑꯃꯅꯤ ꯅꯪꯁꯨ ꯅꯪꯒꯤ ꯌꯥꯔꯦ ꯅꯣꯏꯅ ꯑꯩꯕꯨ ꯌꯨꯝ ꯑꯁꯤꯗ ꯂꯩꯍꯟꯅꯤꯡꯗ꯭ꯔꯕ ꯅꯠꯇ꯭ꯔꯣ ꯐꯔꯦ ꯉꯁꯤꯗꯒꯤ ꯑꯩ ꯌꯨꯝ ꯑꯁꯤꯗ ꯑꯃꯨꯛ ꯍꯟꯅ ꯈꯣꯡꯒꯨꯟ ꯇꯥꯔꯣꯏ ꯑꯗꯨꯕꯨ ꯏꯃꯥꯁꯤ ꯌꯥꯝꯕꯨ ꯅꯈꯣꯏꯅ ꯃꯤꯔꯥꯏꯕꯤꯔꯕ ꯅꯁꯨ ꯅꯨꯄꯤ ꯑꯁꯤꯅ ꯅꯣꯡꯃꯗꯤ ꯀꯔꯤ ꯇꯧꯔꯝꯕ ꯉꯝꯕꯒꯦ ꯍꯥꯏꯕꯗꯣ ꯅꯈꯣꯏꯅ ꯃꯤꯠꯊꯤꯟꯅ ꯌꯦꯡꯉꯣ ꯃꯇꯝꯗꯨ ꯐꯥꯎꯗꯤ ꯅꯈꯣꯏ ꯉꯥꯏꯌꯣ ꯃꯁꯥꯁꯤꯒ 이봉아 ꯅꯪꯒꯤꯗꯃꯛꯇꯗꯤꯅꯦ 이마나 ꯑꯋꯥꯡ ꯂꯩꯀꯥꯏꯒꯤ ꯅꯅꯦ ꯄꯤꯁꯛꯀꯤ ꯃꯆꯥꯅꯨꯄꯤꯗꯣ ꯍꯥꯏꯅꯔꯝꯂꯕꯅꯤ ꯅꯪ ꯌꯥꯗꯕ ꯌꯥꯔꯣꯏꯀꯣ ꯐꯔꯦ 이마ꯁꯨ ꯊꯕꯛ ꯈꯔ ꯂꯣꯏꯁꯜꯂꯨꯈꯤꯒꯦ 하 ꯈꯪꯗ꯭ꯔꯦꯗ ꯇꯧꯔꯤꯁꯦ ꯑꯁ ꯑꯣꯟꯊꯣꯛꯄꯒꯤ ꯏꯃꯨꯡ ꯍꯥꯏꯕꯗꯨꯅꯤ ꯁꯥꯡꯂꯕ ꯆꯍꯤ 35-36ꯁꯦ ꯌꯨꯝꯁꯦ ꯅꯦꯅꯥ ꯇꯥꯅ ꯂꯩꯈꯤꯗꯕ ꯅꯨꯃꯤꯠꯇꯣ ꯀꯨꯏꯔꯦꯗꯀꯣ ꯃꯇꯝ ꯑꯃꯒꯤ ꯐꯈ꯭ꯔꯕ ꯏꯆꯦ ꯂꯩꯃꯗꯨꯕꯨ ꯀꯔꯤꯁꯨ ꯈꯟꯗꯕ ꯇꯧꯗꯅ ꯇꯥꯟꯊꯣꯛꯄꯤꯈ꯭ꯔꯒ ꯍꯥ ꯍꯧꯖꯤꯛꯇꯤ ꯂꯣꯏꯔꯦꯗꯅ ꯃꯃꯥꯅꯦꯅ ꯍꯥꯃꯦꯡ ꯃꯥꯟꯕꯤ ꯑꯃꯒ ꯃꯆꯥꯅꯦꯅ ꯃꯩꯈꯦꯠ ꯃꯔꯨ ꯈꯦꯠꯇꯣꯛꯈꯤꯕꯗꯨ ꯃꯥꯜꯂꯤꯅꯦ ꯑꯇꯩ ꯂꯩꯔꯤ ꯑꯩꯗꯤ ꯅꯣꯡꯉꯥꯜꯂꯦ ꯅꯨꯃꯤꯠ ꯇꯥꯔꯦ ꯄꯣꯊꯥꯕꯁꯨ ꯐꯪꯗꯦ ꯑꯗꯨꯅ ꯅꯍꯥꯛ ꯁꯪꯉꯤ ꯀꯥꯟꯁꯤꯗ ꯉꯥꯏꯍꯥꯛꯇꯪ ꯄꯣꯊꯥꯍꯧꯈꯤꯒꯦꯗ siya lebiramo ay talaga ꯊꯦꯡꯉꯦꯃꯦ ꯂꯩꯇꯦ ꯂꯩꯇꯦ ꯀꯥꯏꯗꯦ ꯄꯩꯁꯥꯅꯣ ꯅꯠꯇꯦ ꯑꯗꯨ ꯌꯥꯝꯅ ꯌꯥꯝꯈ꯭ꯔꯕ ꯄꯩꯁꯥꯗꯨꯕꯨ ꯅꯪ ꯀꯗꯥꯏꯗ ꯁꯤꯖꯤꯟꯅꯒꯦ ꯍꯥꯏꯔꯤꯕꯅꯣ ꯇꯉꯥꯏ ꯐꯗꯕꯅꯦꯃꯦ ꯄꯤꯗ ꯌꯥꯔꯣꯏꯌꯦ ꯀꯔꯤꯒꯤ ꯇꯉꯥꯏ ꯐꯗꯕ ꯋꯤꯇꯤꯌꯔꯁꯤꯒꯤ ꯆꯥꯛ ꯆꯥꯅꯕꯩꯅꯦ
ꯇꯤꯆꯔꯁ ꯗꯦ ꯍꯥꯏꯕꯗꯨꯗꯤ ꯑꯣꯖꯥ ꯃꯁꯦꯟ ꯆꯥꯟꯅꯒꯗꯕꯅꯦ ꯃꯁꯤꯗ ꯁꯥꯇ꯭ꯔ ꯌꯥꯎꯕꯒꯤ ꯃꯊꯧ ꯇꯥꯗꯕ꯭ꯔꯅ ꯈꯜꯂꯤꯕꯨ ꯏꯃꯥꯗꯤ ꯑꯣ ꯑꯣꯖꯥꯅ ꯂꯥꯟꯕ ꯆꯥꯟꯅꯗꯣꯏꯕ ꯑꯩꯈꯣꯏꯅ ꯅꯪꯒ ꯆꯥꯟꯅꯗꯣꯏꯕ ꯀꯔꯤ ꯇꯧꯕ ꯌꯥꯎꯒꯦꯅꯦ ꯅꯣꯏꯕꯨ ꯑꯌꯨꯛ ꯉꯟꯇꯥꯁꯤꯗ ꯂꯥꯎꯅꯔꯝꯂꯤꯕꯁꯤꯕꯣ ꯍꯣ ꯆꯥꯛ ꯆꯥꯅꯧꯒꯤ ꯄꯩꯁꯥ ꯄꯤꯌꯣꯌꯦ ꯑꯣ ꯏꯁꯨꯒꯤ ꯄꯩꯁꯥꯗꯤ ꯀꯌꯥꯅꯣ ꯏꯕꯨꯡꯉꯣ ꯍꯣ 2,000 ꯑꯗꯨ ꯌꯥꯝꯕ ꯄꯩꯁꯥꯗꯨꯗꯤ ꯏꯕꯨꯡꯉꯣ ꯀꯔꯤ ꯇꯧꯕꯗ ꯁꯤꯖꯤꯟꯅꯗꯧꯔꯤꯕꯅꯣ ꯑꯣ ꯅꯣꯏ ꯈꯪꯄꯣꯟꯇꯦ ꯑꯣ ꯃꯤꯁꯨ ꯐꯣꯟꯗꯔꯦ ꯉꯥꯏꯔꯝꯃꯅꯤ ꯆꯠꯆꯕꯤꯔꯣꯕ ꯏꯃꯥ ꯃꯔꯨꯞ ꯂꯥꯛꯅꯕ ꯇꯧꯒꯦ ꯊꯝꯃꯣ ꯊꯝꯃꯣ 이병아, 야내 पैसा도 아무것도 필요 없어. 아이네 아이 북뱅뱅 하시니 아이 북뱅뱅 하버네봐 아이네 아이 삐나리 비자르게 기리기리 했더니 하버니다 누파 리싱아니 두디네 야말리 리싱 아마 당원에 부코 이씨 시디 고주 건너로이 호랭 건너자리 아이 몰라고 라가리 ngan na halauko horene na babu na kangani lan thogani 허, 마시 마수. 이병아, 낭부 나 사가디 생각나브로. kadai de na babu ingar gasita kana na buiji ning daurige 보통 해내로도 떠오르시디. 나한테 낭부 뭐 아무 이렇게 아유 간다 하고라고 이루 마이 찾아봐 가이도게 하더니. babu na khangroi da singi matang sidi 야래, 나 신도 굶락라노. 이빠네 가르마만 해위. 미 nga이나라마니고. 이빠 쌌네. 예, 이빠디 이까고 까위. 아서봐도 이빠 몽 항하니. 타박 자토기 가르다 묵고. masige hanubase masidane siraga phadobaniba sigai jani mase minu khamon hei tawdana masida sida nungabdagi numitabu ase adom ni panaraga lai dori base karana bu hingba ngam dorige samana panaradi atai lai muthi duna kara chakrabano sai kholiba mapse loshena ba tawge habdi laite ho muthi namu kara ge ho muthi jebe ma silaye yengune mase pangjanadana nanga saidagi kari aron the wai taramino karinoda yumsida suksana chai kuma kun taru ena lera bai nabu yumsigero mudu kanada chala kanada tamuduino sidani ne akoi miyobeje wakamu manadabadi amana ma gyara maje heta pawdu neje sina dum tae yare nachina khummaga laino nang saka thonga khraba o thongjadri jaktine ima ibem na tukon ko na thongon thongjadri nang ai nei dujana besing ni sangraba kamai kha chadi chandorge hai derakana ai na haidasu khangadabani ne khangani masidi ising asabdo ising asabdo burung nge sawalaga aying manajalaga ma unja khonge kariba na hoskido amu tanga hayuneone ai keim hajade ko ai keim hajade ai ne tilai pekada wa keim hajade odi semsi ai ising amta chanjaruye korino khonge base mi da ka du shitibno base ta thokari bune yumsi ki thaba ya mase mara loye to bune ne ta thu pasu ya da ai na ka thabak suningre hera atai larida ai gidi sahoroga lore wakhaloi khangasu wakhala khini khana sajari bani kanade muthi na sana base mo taige o muthi ai sarom da se mau he o phani semjarake लाइरबा खोइगी लाइबक असे ओंथोकना सुथीना तमम ख्रेदको अवाबदा अवाबा हंजन हापिदा हाय तारिबा ममा नंगबु मपा नमुते थोरौने tare mapa kai tapi gadaba हाय नंगबु वारिमता सानसिने नसा नुपीगी मतौ वसिबु नंगबु येंगबु ngamlibrane karino da mapa nachanupi khanbada aidi laiman oirabani makhoina tawrise akhoi bu kana leite haiduna usitribani ai am pendeda adubu nasa nupi sina amuktang chatlaga ngangu se haibase yaba kawbu leite adubu nachanupi nadi yani haiduna leide machelda yani haina haijarabasu mahaki thamoida chaklam kadaba mai chakto mama oiriba hangnadi khangini khangdre makhoigi imungna tawrise nupi bu kari su leitana khanba nupi sibu mi natrabazala bobo
ꯑꯩ ꯉꯁꯤ ꯑꯦꯛꯖꯥꯝ ꯊꯥꯕ ꯆꯠꯇꯣꯏꯅꯦ ꯑꯗꯨꯅ ꯑꯩ ꯄꯨꯄꯨꯒ ꯕꯨꯕꯣꯛꯇꯒꯤ ꯃꯥꯡꯒꯣꯜ ꯌꯦꯡꯕ ꯂꯥꯛꯄꯅꯦ ꯁꯦ ꯏꯁꯨꯅ ꯊꯥꯒꯗꯧꯔꯤꯕ ꯄꯔꯤꯈ꯭ꯌꯥꯗꯨꯗꯤ ꯀꯔꯤ ꯄꯔꯤꯈ꯭ꯌꯥꯅꯣꯅꯦ ꯑꯗꯨꯕꯨꯔꯣ ꯄꯨꯄꯨ ꯑꯩꯅ ꯊꯥꯗꯧ ꯄꯩꯈꯥꯁꯦ ꯅꯤꯠ ꯀꯧꯋꯦ ꯃꯁꯤꯅ ꯐꯥꯎꯔꯗꯤ ꯑꯩ ꯗꯣꯛꯇꯔ ꯑꯣꯏꯗꯣꯏꯅꯦ ꯑꯩꯅ ꯗꯣꯛꯇꯔ ꯑꯣꯏꯔꯗꯤ ꯕꯨꯕꯣꯍꯣꯏ ꯄꯨꯄꯨꯍꯣꯏ ꯑꯩꯅ ꯂꯣꯏ ꯂꯥꯌꯦꯡꯗꯣꯏꯅꯦ ꯏꯁꯦ ꯑꯗꯨꯗꯤ ꯌꯥꯝꯅ ꯐꯕ ꯊꯕꯛꯅꯤꯅ ꯄꯨꯄꯨ ꯅꯁꯨꯕꯨ ꯃꯉꯣꯟ ꯄꯤꯅꯕꯤꯌꯣ ꯌꯥꯔꯦ ꯌꯥꯔꯦ ꯂꯕꯣꯛꯇ ꯑꯃꯨꯛ ꯈꯣꯏꯔꯝꯃꯨ ꯄꯨꯄꯨ ꯅꯁꯨꯕꯨ ꯃꯉꯣꯟ ꯄꯤꯅꯕꯤꯌꯣ ꯌꯥꯔꯦ ꯌꯥꯔꯦ ꯏꯁꯨꯅ ꯃꯥꯡꯒꯣꯜ ꯑꯣꯏꯖꯔꯣ ꯍꯥꯏ ꯏꯁꯨ ꯊꯣꯏ ꯅꯪꯗꯤ ꯅꯃꯥꯗꯒꯗꯤ ꯃꯅꯝꯒ ꯅꯝꯍꯜꯂꯛꯂꯕ꯭ꯔꯣ ꯅꯝꯍꯜꯂꯦ ꯄꯨꯄꯨ ꯍꯥꯏ ꯇꯥꯔꯤꯕ ꯃꯃꯥ ꯅꯁꯨ ꯑꯁꯦ ꯊꯣꯡꯒꯥꯟꯐꯥꯎꯗ ꯊꯤꯟꯗꯣꯛꯄꯤꯔꯣ ꯆꯠꯂꯣ ꯂꯥꯛꯑꯣ ꯂꯥꯛꯑꯣ ꯆꯠꯂꯣ ꯆꯠꯂꯣ ꯏꯁꯨꯅ ꯃꯥꯏ ꯄꯥꯛꯂꯧꯀꯣ ꯈꯪꯗ꯭ꯔꯦ ꯏꯁꯨꯒꯤ ꯃꯔꯥꯏꯕꯛ ꯑꯁꯦ ꯑꯣꯟꯊꯣꯛꯅꯁꯨ ꯊꯤꯅ ꯇꯝꯂꯝꯈ꯭ꯔꯦꯗꯀꯣ ꯃꯈꯣꯏꯒꯤ ꯏꯃꯨꯡꯁꯤꯅ ꯅꯨꯄꯤꯁꯤꯕꯨ ꯑꯁꯨꯛ ꯍꯟꯊꯅ ꯈꯜꯂꯤꯕ ꯀꯔꯤꯒꯤꯅꯣ ꯅꯣꯡꯃ ꯅꯠꯇ꯭ꯔꯒ ꯅꯣꯡꯃꯗꯤ ꯃꯈꯣꯏꯒꯤ ꯏꯃꯨꯡꯗꯨꯗ ꯄꯔꯥ ꯑꯃ ꯁꯣꯏꯗꯅ ꯇꯝꯕꯤꯒꯅꯤ ꯌꯨꯝꯁꯤꯕꯨ ꯀꯅꯥ ꯀꯅꯥ ꯂꯩꯒꯦ? ꯌꯨꯝꯁꯤꯕꯨ ꯑꯩꯈꯣꯏ ꯏꯇꯥꯎꯁꯦ ꯁꯣꯏꯒꯤ ꯅꯠꯇ꯭ꯔꯣ? ꯚꯥꯏ, ꯉꯁꯥꯏ ꯍꯥꯏꯔꯛꯈꯤꯕ ꯌꯨꯝꯗꯣ ꯁꯤ ꯌꯨꯝꯁꯤ ꯅꯠꯇ꯭ꯔꯣ? ꯃꯥꯅꯤꯅꯦ ꯚꯥꯏ, ꯁꯤ ꯌꯨꯝꯁꯤꯅꯤꯅꯦ. ꯑꯩꯅ ꯁꯥꯎꯅꯤꯡꯅꯀꯣ ꯉꯁꯥꯏꯒꯤ ꯅꯨꯄꯤꯗꯣ ꯂꯥꯛꯄꯒꯤꯗꯤ ꯈꯪꯉꯝꯒꯅꯤ. ꯑꯗꯣ ꯚꯥꯏ, ꯑꯩꯈꯣꯏ ꯚꯥꯏ ꯖꯦꯝꯁꯣꯏꯒꯤ ꯌꯨꯝꯁꯤꯗꯤ ꯄꯩꯁꯥꯒ ꯊꯤ ꯄꯥꯏꯈꯠꯂꯝꯃꯦ ꯍꯦ. ꯗꯣꯂꯔꯒꯁꯦ ꯃꯊꯣꯟ ꯀꯌꯥ ꯍꯥꯞꯄꯝꯃꯦꯅꯦ. ꯍꯥꯞꯄꯝꯃꯤꯅꯦ. ꯀꯅꯥꯅꯣ? ꯅꯣꯏꯕꯨ ꯀꯅꯥ ꯍꯪꯕꯅꯣ? ꯑꯩꯈꯣꯏ ꯚꯥꯏ ꯖꯦꯝꯁꯀꯤ ꯃꯃꯥꯟꯅꯕꯁꯤꯡꯅꯤ. ꯑꯣ ꯅꯣꯏꯗꯤ ꯀꯔꯤ ꯀꯔꯤ ꯃꯤꯡ ꯀꯧꯕ ꯑꯩꯒꯤ ꯃꯤꯡ ꯂꯥꯛꯄ. ꯑꯩꯒꯤꯅ ꯃꯠꯄ. ꯏꯆꯥꯁꯤꯡꯒꯤ ꯁꯛꯇꯝꯁꯤꯡꯁꯤꯒ ꯃꯤꯡꯗꯥꯁꯤꯒ ꯑꯣꯟꯊꯣꯛꯅ ꯆꯥꯟꯅꯈ꯭ꯔꯦꯗ ꯆꯦꯝꯄꯥꯛꯀꯨ ꯃꯥꯜꯂꯦ ꯑꯩꯈꯣꯏ ꯏꯃꯥ ꯏꯄꯥꯅ ꯍꯥꯟꯅ ꯑꯦꯔꯦꯟꯖ ꯇꯧꯔ ꯊꯝꯃꯝꯃꯕ. ꯑꯩꯅꯦ ꯅꯣꯏ ꯅꯇꯥꯎꯗꯣ ꯀꯧꯊꯣꯔꯛꯀꯦꯀꯣ ꯖꯦꯝꯁ ꯍꯣꯏ ꯏꯕꯨꯡꯉꯣ ꯚꯥꯏ, ꯃꯈꯣꯡꯒꯤꯅ ꯃꯀꯣꯛꯐꯥꯎ ꯂꯪꯉꯦꯍꯦ. ꯂꯪꯉꯦꯍꯦ ꯚꯥꯏ. ꯚꯥꯏ, ꯃꯅꯝ ꯑꯃ ꯅꯝꯃꯤ. ꯅꯪ ꯄꯨꯔꯤꯁꯦ ꯁꯦꯀꯦꯟꯂꯦꯟꯗꯩꯔꯣ? ꯚꯥꯏ ꯅꯠꯇꯦꯅꯦ ꯚꯥꯏ, ꯃꯤꯉꯣꯟꯗ ꯃꯜꯂꯛꯄꯅꯤꯅꯦ. ꯑꯁ! ꯃꯤ ꯇꯥꯒꯤꯅꯤ. ꯂꯣꯏꯔꯦ. ꯐꯔꯦ ꯅꯣꯏꯁꯨꯅꯦ ꯋꯥꯔꯤ ꯉꯥꯛꯇꯪ ꯁꯥꯟꯅꯔꯝꯃꯨ ꯏꯃꯥꯅꯦ ꯅꯣꯏꯅ ꯆꯥ ꯊꯛꯅꯕ ꯁꯦꯝꯃꯨꯈꯤꯒꯦꯀꯣ ꯍꯣꯏ ꯏꯃꯥ. ꯃꯔꯨꯞ, ꯅꯣꯏ ꯀꯔꯝ ꯀꯥꯟꯗ ꯊꯣꯛꯂꯛꯄꯅꯣ? ꯄꯥꯎ ꯑꯝꯇ ꯄꯤꯔꯝꯗꯦꯅꯦ. ꯅꯍꯥꯟ ꯃꯅꯤꯄꯨꯔꯗ ꯐꯨꯜ ꯂꯥꯎ ꯐꯥꯎꯖꯤꯜꯂꯛꯄꯅꯤ. ꯚꯥꯏ ꯅꯪꯗꯤ ꯃꯩꯈꯦꯜ ꯃꯔꯨ ꯌꯥꯝ ꯃꯥꯜꯂꯝꯃꯦꯍꯦ. ꯑꯁ, ꯑꯗꯨꯃꯗꯤ ꯍꯥꯏꯔꯣꯏ. ꯅꯪꯁꯨ ꯃꯥꯟꯕ ꯂꯩ ꯍꯥꯏꯔꯛꯑꯣ. ꯍꯥꯏꯔꯣ. ꯀꯤꯡꯕꯣꯜ ꯃꯥꯜꯂꯤꯅꯦ ꯅꯪꯁꯨ. ꯑꯁ, ꯑꯩꯕꯨ ꯀꯤꯡꯕꯣꯟ ꯃꯥꯜꯂꯦ. ꯚꯥꯏ ꯌꯥꯔꯦ ꯇꯣ ꯈꯟꯅꯔꯛꯑꯅꯤ ꯑꯃꯨꯛ. ꯑꯗꯣ ꯚꯥꯏ, ꯋꯥꯔꯤ ꯑꯃ ꯂꯩꯅꯦ. ꯀꯩ ꯋꯥꯔꯤꯅꯣ? ꯉꯍꯥꯟ ꯅꯨꯄꯥꯗ ꯁꯛ ꯊꯤ ꯇꯥꯈꯠꯂꯦ. ꯊꯤ ꯇꯥꯈꯠꯂꯦ, ꯌꯥꯝ ꯊꯤ ꯍꯥꯎꯇꯦ. ꯃꯗꯨ ꯑꯝꯇꯪ ꯊꯦꯡꯅ ꯇꯥꯔꯗꯤ ꯐꯨꯁꯤꯅꯦ. ꯐꯨꯔꯦ ꯂꯣꯏꯔꯦ ꯀꯩꯅꯣ ꯚꯥꯏ. ꯀꯔꯝꯕ ꯃꯤꯅꯣ? ꯑꯗꯨꯗꯤ ꯚꯥꯏ ꯆꯠꯅꯕ ꯑꯃꯨꯛ ꯇꯧꯔꯁꯦ. ꯃꯣꯏꯔꯥꯡꯗ ꯑꯣꯏꯅ ꯀꯥꯞꯊꯔꯨꯁꯦ. ꯌꯥꯏꯅꯦ, ꯆꯠꯁꯤꯔꯣ. ꯀꯥꯏꯗ ꯆꯠꯇꯧꯔꯒꯦ? ꯏꯃꯥꯟꯅꯕꯁꯤꯡꯒ ꯁ꯭ꯋꯥꯏꯕꯨ ꯆꯠꯂꯨꯒꯦ. ꯉꯟꯅ ꯍꯜꯂꯛꯎꯀꯣ ꯏꯃꯥꯗꯨꯗꯤ ꯑꯃꯨꯛ ꯀꯥꯞꯊꯨꯈꯤꯒꯦ. ꯑꯩꯈꯣꯏ ꯆꯥ ꯊꯛꯆꯁꯦ. ꯏꯃꯥ ꯑꯩ ꯑꯃꯨꯛ ꯐꯥꯎꯗꯣꯛ ꯆꯠꯈ꯭ꯔꯒꯦ. ꯈꯪꯗ꯭ꯔꯦꯗ ꯃꯇꯝꯒꯤ ꯑꯉꯥꯡ ꯍꯥꯏꯗꯨꯅꯤ ꯕꯦꯕꯥꯔꯅ ꯃꯔꯣꯟ ꯑꯃ ꯈꯪꯗ꯭ꯔꯤꯕ ꯃꯃꯥ ꯃꯄꯥ ꯑꯣꯏꯕ ꯑꯃꯗ ꯀꯔꯤ ꯋꯥꯉꯥꯡ ꯁꯉꯥꯡ ꯁꯤꯖꯤꯟꯅꯅꯤꯁꯨ ꯈꯪꯗꯦ ꯑꯩꯅꯅꯦ ꯏꯆꯥ ꯅꯨꯄꯥꯁꯦ ꯑꯁꯤꯒꯨꯝꯕ ꯁꯪꯒꯁꯦ ꯇꯧꯔꯅꯨ ꯍꯥꯏꯕꯁꯦ ꯌꯥꯕ ꯀꯧꯕ ꯂꯩꯇꯦꯕ ꯃꯄꯥꯒ ꯃꯄꯨꯒꯗ ꯐꯖꯅ ꯍꯥꯏꯔꯒꯅꯦ ꯋꯥꯔꯛꯇ꯭ꯔꯗꯤ ꯌꯥꯔꯣꯏꯗꯧꯔꯤ ꯃꯁꯤ ꯑꯉꯥꯡꯁꯤ ꯈꯪꯗ꯭ꯔꯦꯗ ꯑꯩ ꯃꯁꯤ ꯑꯉꯥꯡꯁꯤꯕꯨ ꯀꯃꯥꯏꯅ ꯂꯥꯛꯅꯗꯣꯏꯅꯣ ꯑꯩꯕꯣ ꯁꯨꯃꯥꯡ ꯀꯣꯏꯂꯥꯎ ꯂꯥꯎꯔꯤꯗꯨꯕꯨ ꯅꯪꯕꯨ ꯀꯩꯗꯧꯔꯒꯦ ꯍꯥꯏꯃꯤ? ꯑꯗꯨꯕꯨꯔꯣ ꯄꯨꯄꯨ ꯑꯩꯅ ꯍꯟꯗꯛ ꯊꯥꯈꯤꯕ ꯑꯦꯛꯖꯥꯝꯗꯣ ꯍꯥꯏꯗꯣꯛꯑꯦ ꯑꯩ ꯈꯜꯂꯦ ꯍꯥ? ꯁꯨꯝ ꯑꯦꯛꯖꯥꯝ ꯈꯜꯂꯦ ꯍꯥꯏꯕ ꯀꯗꯥꯏ ꯄꯨꯄꯨ ꯌꯦꯡꯒꯦ? ꯍꯥꯏ ꯁꯤꯗꯤ ꯁꯨ ꯌꯥꯎꯔꯦꯗꯅ ꯍꯥꯏ ꯇꯥꯔꯤꯕ ꯃꯃꯥ ꯅꯈꯣꯏꯕ ꯃꯄꯥ ꯅꯪꯕꯨ ꯊꯣꯛꯂꯛꯎꯅꯦ ꯁꯨꯕꯨ ꯑꯦꯛꯖꯥꯝ ꯌꯥꯎꯔꯦ ꯍꯥꯏꯕ ꯇꯥꯔꯦ ꯃꯄꯥ ꯀꯩ ꯇꯥꯛꯄꯤꯒꯗꯕ? ꯅꯁꯨ ꯑꯁꯦ ꯑꯦꯛꯖꯥꯝ ꯌꯥꯎꯔꯦ ꯍꯥꯏꯔꯤ ꯅꯪꯕꯨ ꯑꯃꯨꯛꯇ ꯌꯦꯡꯉꯨꯅꯦ ꯀꯗꯥꯏꯗ ꯏꯁꯨꯕꯣ? ꯍꯥꯏ ꯂꯩꯃ ꯅꯪꯕꯨ ꯑꯃꯨꯛꯇ ꯊꯣꯛꯂꯛꯎꯅꯦ ꯏꯁꯨ ꯌꯥꯎꯔꯤꯗꯅ ꯀꯩ ꯍꯥꯏꯒꯦ ꯕꯥꯕꯨ? ꯅꯆꯥ ꯑꯁꯦ ꯑꯦꯛꯖꯥꯝ ꯃꯥꯏ ꯄꯥꯛꯂꯦ ꯍꯥꯏꯔꯤꯅꯦ ꯑꯃꯨꯛꯇ ꯌꯦꯡꯉꯨꯅꯦ ꯏꯆꯥꯕꯨ ꯑꯦꯛꯖꯥꯝ ꯌꯥꯎꯔꯦ ꯍꯥꯏꯕ ꯁꯤꯗ ꯌꯥꯎꯔꯤꯁꯦ ꯑꯩꯅꯦ ꯏꯃꯥ. ꯑꯣꯟꯊꯣꯛꯅ ꯅꯨꯡꯉꯥꯏꯖꯔꯦꯗ ꯏꯃꯥꯅ ꯃꯇꯝ ꯀꯨꯏꯅꯗꯒꯤ ꯅꯤꯡꯖꯔꯛꯄ ꯃꯪꯂꯥꯟ ꯉꯁꯤꯗꯤ ꯃꯪꯐꯥꯎꯅꯔꯦ ꯏꯆꯥꯅꯨꯄꯤ ꯄꯣꯛꯄꯒꯤ ꯃꯍꯩ ꯇꯥꯟꯖꯥꯁꯦ ꯑꯃꯨꯛ ꯀꯞꯇꯅ ꯂꯩꯅꯔꯦꯅꯦ ꯇꯧꯔꯤꯁꯦ ꯍꯥꯏ ꯇꯥꯔꯤꯕ ꯃꯃꯥ ꯅꯁꯨ ꯑꯁꯤ ꯄꯨꯔꯒ ꯀꯩꯊꯦꯜꯗꯒꯤ ꯉꯥ ꯑꯆꯧꯕ ꯑꯃ ꯂꯩꯔꯨꯁꯣ ꯉꯁꯤꯗꯤ ꯑꯦꯛꯖꯥꯝ ꯌꯥꯎꯕꯒꯤ ꯍꯤꯟꯖꯥꯡ ꯑꯍꯥꯎꯕ ꯑꯃ ꯆꯥꯁꯤ ꯆꯠꯂꯣ ꯂꯥꯛꯑꯣ
ꯏꯄꯥꯒꯤ ꯏꯕꯦꯝꯃ ꯂꯩꯃ ꯅꯍꯥꯛ ꯍꯧꯖꯤꯛ ꯀꯞꯄꯒꯤ ꯃꯇꯝ ꯅꯠꯇꯦ ꯅꯆꯥ ꯅꯨꯄꯤꯁꯤꯅ ꯑꯆꯧꯕ ꯃꯤ ꯑꯃ ꯑꯣꯏꯔꯕ ꯃꯇꯝ ꯑꯁꯤꯗ ꯏꯆꯥꯅ ꯀꯔꯤꯒꯤ ꯀꯞꯂꯨꯅꯤ ꯏꯆꯥ ꯀꯞꯄ ꯌꯥꯗꯦꯀꯣ ꯆꯪꯂꯣ ꯏꯃꯨꯡꯗ ꯅꯤꯡꯊꯤꯅ ꯄꯣꯊꯥꯖꯔꯨꯔꯣ ꯍꯣꯏ ꯄꯥꯕꯨꯡ ꯏꯁꯨꯕꯨ ꯑꯦꯛꯖꯥꯝ ꯌꯥꯎꯔꯕ ꯃꯈꯣꯏꯒꯤ ꯏꯃꯨꯡꯗꯨꯗ ꯅꯨꯄꯤꯅꯁꯨ ꯀꯔꯤ ꯇꯧꯕ ꯉꯝꯕꯒꯦ ꯍꯥꯏꯕꯗꯣ ꯁꯣꯏꯗꯅ ꯎꯠꯀꯅꯤ ꯚꯥꯏ ꯉꯁꯥꯏ ꯃꯤꯗꯣ ꯐꯨꯕ ꯌꯥꯔꯝꯃꯤ ꯅꯣꯏꯅ ꯑꯃꯇꯪꯅꯤꯗꯥꯏꯅꯦ ꯑꯗꯨ ꯌꯥꯝꯕ ꯃꯤꯗꯣ ꯀꯃꯥꯏꯅ ꯇꯧꯔꯤꯅꯣ ꯃꯣꯏ ꯃꯤꯗꯨ ꯌꯥꯝꯃ ꯂꯩꯔꯝꯕꯩ ꯇꯧꯕꯅꯦ ꯚꯥꯏ ꯅꯪ ꯏꯁꯄꯦꯛꯇꯣ ꯀꯩ ꯂꯣꯏ ꯐꯩꯔꯦ ꯉꯁꯥꯏ ꯃꯤ ꯐꯨꯅꯕꯗ ꯇꯧ ꯌꯣꯟꯒꯅꯤ ꯑꯗꯨ ꯉꯁꯥꯏ ꯑꯩꯅ ꯊꯤꯟꯕ ꯀꯤꯟꯗꯣ ꯃꯥ ꯄꯥꯜꯂꯝꯃꯗꯤ ꯃꯥ ꯂꯣꯏꯔꯝꯅꯦ ꯁꯣꯏꯗ꯭ꯔꯕꯅꯦ ꯃꯗꯨ ꯆꯦꯟꯐꯝ ꯊꯣꯛꯑꯕꯅꯦꯕ ꯑꯗꯣ ꯑꯩꯅ ꯔꯥꯎꯟ ꯀꯤꯛ ꯊꯥꯕꯗꯣ ꯃꯥ ꯐꯠ ꯂꯥꯎ ꯇꯣꯛꯑꯦ ꯎꯞꯄ ꯇꯥꯏꯅꯦ ꯑꯁꯤꯕꯣ ꯅꯪ ꯎꯞꯄꯗꯣ ꯃꯨꯒ ꯆꯪꯉꯨꯕ ꯃꯣꯏ ꯃꯔꯤ ꯃꯉꯥ ꯆꯪꯉꯅ ꯁꯨꯖꯜꯂꯛꯇꯅ ꯁꯣ ꯊꯤꯡꯗꯅ ꯂꯩꯗꯅ ꯑꯩꯅ ꯀꯟꯕ ꯁꯥꯔ ꯈꯥꯡ ꯂꯩꯕꯅꯦ ꯅꯪ ꯑꯀꯟ ꯁꯥꯕꯉꯣꯟꯗ ꯆꯦꯜꯂꯝꯃꯗꯤ ꯑꯩꯈꯣꯏ ꯁꯤ ꯅꯥꯏꯁꯦ ꯅꯥꯈꯤꯗ꯭ꯔꯕ ꯇꯧꯔꯤꯁꯤ ꯌꯦꯡꯉꯨꯅꯦ ꯃꯥꯏ ꯃꯆꯟ ꯅꯨꯄꯤꯗꯣ ꯃꯁꯛꯀꯤ ꯊꯤ ꯐꯖꯩꯍꯦ ꯊꯤ ꯐꯖꯩꯍꯦ ꯃꯆꯟ ꯅꯨꯄꯤꯗꯣ ꯚꯥꯏ ꯄꯨꯡ ꯑꯃꯨꯛ ꯇꯥꯔꯦ ꯌꯨꯝ ꯌꯧꯔ ꯂꯩꯍꯧꯔꯣꯗꯅ ꯍꯣꯏ ꯑꯗꯨꯗꯤ ꯂꯩꯍꯧꯔꯒꯦ ꯑꯗꯨꯗꯤ ꯚꯥꯏ ꯅꯪ ꯆꯪꯖꯜꯍꯧꯔꯣ ꯇꯧꯔꯤꯁꯤ ꯌꯦꯡꯉꯨꯅꯦ ꯒꯨꯗ ꯅꯥꯏꯠ ꯒꯨꯗ ꯗ꯭ꯔꯤꯝ ꯍꯣꯏ ꯅꯪ ꯀꯅꯥꯅꯣ ꯑꯕꯤ ꯅꯪ ꯅꯨꯡꯉꯥꯏꯅꯤ Hei, Asoma! Ngồi sini parang manung nam tapusin ko. Asoma! Masi, ipa ki mang magtada isu ko kubana thadana pura ba ko. Ipa, katik tang ni pende hey. Babong, nachabu tholang kai dai bigo. Anga na sunan daw tawre baje. Babong ima ngi sene ba badai. Sya. Ngarang ko pang ngakha no na ai ki chintak ta ka su khumna bani ne. Anga ngasi buno ne matam chana warak watem hok da ki phibam masi kim na tro. Yare nasak to jing de. Chang kra chalo. Yare babung nga mane biranu angan sina no phado da bun basida yabung su puga nang ambire yare sauba nang sunang ki ka da sangro hojing ang na duna ne kari su kana ro sanakya pothana ba tawrse Chang nam. Kamdong ni to si. ꯀꯔꯤꯅꯣ ꯉꯥ ꯕꯥꯕꯨꯡ ꯇꯧꯔꯤꯗꯣ ꯃꯤ ꯏꯃꯥꯟꯅꯕ ꯅꯣꯡ ꯐꯥꯗꯣ ꯐꯨꯕꯁꯨ ꯐꯨꯕꯤꯔꯦꯕ ꯍꯌꯦꯡ ꯀꯔꯤꯅꯣ ꯎꯊꯣꯛꯂꯁꯤ ꯀꯥꯏꯔꯦꯕ ꯍꯣꯔꯦꯟ ꯂꯥꯛꯑ ꯀꯩꯅꯣ ꯍꯨꯏꯁꯤꯕꯣꯅ ꯑꯁ ꯍꯣꯔꯦꯟ ꯇꯧꯔꯦꯅ ꯀꯩꯅꯣ ꯈꯨꯝꯗꯣꯏꯁꯤꯕꯣ ꯑꯁ ꯃꯔꯣ ꯆꯪꯉꯣ ꯉꯥꯏꯔꯝꯒꯦ ꯄ꯭ꯔꯣꯒ꯭ꯔꯥꯝꯗꯣ ꯀꯥꯏꯒꯅꯣ ꯍꯣꯏ ꯍꯌꯦꯡꯒꯤꯗꯨꯗꯤ ꯀꯝꯄꯜꯁꯔꯤꯅꯤ ꯍꯣꯏ ꯊꯝꯃꯦ ꯉꯥꯏꯔꯒꯦ ꯈꯪꯕ꯭ꯔꯥ ꯈꯪꯉꯤ ꯅꯣꯏ ꯇꯧꯔꯛꯀꯅꯤ ꯅꯣꯏ ꯚꯥꯏ ꯉꯔꯥꯡ ꯃꯇꯧꯗ ꯊꯤ ꯅꯨꯡꯉꯥꯏꯇꯦ ꯃꯤ ꯈꯖꯥꯏꯗꯨꯕꯨ ꯈꯨꯕꯥꯛ ꯆꯥ ꯍꯧꯅꯕ꯭ꯔꯕ ꯉꯔꯥꯡꯗꯨ ꯃꯣꯏ ꯃꯄꯥꯔꯣ ꯊꯕꯤꯗꯨꯕꯣ ꯑꯩ ꯊꯕꯤ ꯕꯜꯂꯨꯕ꯭ꯔꯣ ꯄꯥꯂꯣꯏꯅ ꯃꯥ ꯉꯥꯡ ꯊꯥꯔ ꯆꯤꯡꯗꯦ ꯄꯥꯔꯤ ꯆꯥꯛ ꯆꯥꯗꯦ ꯑꯁ ꯊꯕꯤꯕ ꯃꯌꯥꯝ ꯁꯥꯎꯔꯤꯅꯦ ꯅꯣꯏꯕꯣ ꯍꯣꯏ ꯏꯕꯨꯡꯉꯣ ꯃꯕꯥꯅꯤꯁꯤꯗꯤ ꯀꯅꯥ ꯑꯉꯥꯡꯅꯣ ꯀꯥꯏ ꯆꯣꯔꯣꯐꯣꯟ ꯃꯔꯨꯅ ꯇꯧꯈꯠꯂꯤꯁꯤꯅ ꯚꯥꯏ ꯆꯣꯔꯣꯐꯣꯟ ꯃꯔꯨ ꯃꯥꯟꯗꯦ ꯎꯆꯤ ꯂꯣꯏꯕꯕꯨ ꯃꯥꯜꯂꯤꯅꯦ ꯃꯥꯜꯂꯤꯅꯦ ꯇꯧꯔꯤꯁꯦ ꯍꯣꯏ ꯀꯔꯤ ꯅꯪꯅ ꯑꯩꯁꯦ ꯆꯣꯔꯐꯣꯟ ꯃꯔꯨ ꯃꯥꯜꯂꯦꯕ ꯅꯪꯅ ꯃꯣꯏꯁꯦ ꯎꯆꯤ ꯃꯕꯨꯛ ꯀꯪꯕ ꯃꯥꯜꯂꯦꯕ ꯏꯕꯨꯡꯉꯣ ꯅꯁꯥ ꯃꯥꯟꯕ ꯉꯥꯛꯇ ꯍꯥꯏꯌꯦ ꯚꯥꯏ ꯁꯤ ꯀꯅꯥꯅꯣ ꯑꯩꯈꯣꯏ ꯌꯨꯝꯒꯤ ꯊꯕꯛ ꯁꯨꯅ ꯊꯕ ꯃꯤꯅꯦ ꯍꯣꯏ ꯅꯃꯤꯡ ꯀꯩ ꯀꯧꯋꯦ ꯍꯣꯏ ꯅꯪ ꯑꯩ ꯃꯤꯡ ꯈꯪꯕ꯭ꯔꯥ ꯍꯥꯏꯖꯜꯂꯨ ꯎꯆꯤꯒ ꯂꯣꯏꯕꯒ ꯀꯧꯔꯝꯒꯅꯤ ꯃꯁꯛꯁꯤꯒ ꯍꯥꯏꯔꯣꯅꯦ ꯑꯩꯒꯤ ꯃꯤꯡ ꯁꯧꯒ꯭ꯔꯥꯛꯄ ꯃꯨꯊꯤ ꯆꯧꯒ꯭ꯔꯤꯗ ꯄꯟꯕ ꯇꯤꯡꯒꯥꯡꯗꯨ ꯃꯥꯜꯂꯦ ꯍꯥꯏꯕ ꯃꯃꯤꯡꯁꯤꯒ ꯀꯨꯆꯨꯁꯤꯒ ꯌꯥꯝ ꯆꯥꯟꯅꯔꯤꯌꯦ ꯍꯣꯏ ꯅꯕꯥꯅꯤ ꯍꯧꯖꯤꯛ ꯑꯩꯉꯣꯟꯗ ꯀꯔꯤꯅꯣ ꯍꯥꯏꯁꯦ ꯅꯕꯥꯅꯤ ꯅꯣꯡꯃ ꯑꯩꯒꯤ ꯁꯦꯀꯨꯔꯤꯇꯤ ꯑꯣꯏꯕ ꯁꯣꯏꯗ꯭ꯔꯕꯅꯤ ꯊꯥꯖꯜꯂꯛꯇ ꯁꯦꯀꯨꯔꯤꯇꯤꯒꯥꯅ ꯚꯥꯏ ꯅꯪ ꯂꯤꯛꯇꯨ ꯀꯔꯝ ꯀꯥꯟ ꯂꯩꯅꯣ ꯅꯍꯥꯟꯒꯩ ꯎꯗꯦꯅꯦ ꯁꯤꯔꯣ ꯀꯨꯏꯔꯦꯅ ꯂꯩꯕ 1 lakh something ꯑꯗꯣ ꯁꯤꯅ 1 billion ꯑꯗꯣ ꯁꯤ ꯅꯤꯡꯊꯥ ꯃꯆꯦꯟ ꯃꯥꯜꯂꯝꯒꯅꯤ ꯑꯩꯅ ꯕꯖꯥꯔ ꯆꯠꯄꯗ ꯅꯥꯒꯥꯝꯄꯥꯟꯗ ꯇꯥꯔꯝꯃꯦꯅ ꯐꯖꯩꯅ ꯈꯨꯜꯂꯛꯄ ꯚꯥꯏ ꯉꯁꯤꯗꯤ ꯊꯧꯕꯥꯜꯗ ꯀꯥꯞꯄꯨꯔꯁꯤꯅꯦ ꯌꯥꯏꯌꯦ ꯑꯦ ꯈꯥꯡꯉꯕꯣꯛ ꯒꯥꯔꯗꯦꯟ ꯆꯪꯉꯛꯁꯦ ꯈꯥꯡꯉꯕꯣꯛ ꯒꯥꯔꯗꯦꯟꯗ ꯗꯥꯏꯅꯣꯁꯣꯔꯁ ꯂꯩ ꯍꯥꯏꯕꯅꯤꯅꯦ ꯑꯩꯗꯤ ꯁꯥꯃꯨ ꯇꯣꯡꯉꯛꯀꯅꯤ ꯑꯩ ꯗꯥꯏꯅꯣꯁꯣꯔꯁ ꯊꯧꯅꯤ ꯑꯗꯨꯗꯤ ꯀꯥꯞꯊꯨꯔꯒꯦ ꯀꯥꯞꯄꯨꯔꯗꯤ Kari mo taw na tawrisiде. Asoma! Babo, Ipana tayo paw asi wasumare ne. atumani babo.
ꯏꯁꯨꯗꯤ ꯀꯝꯗꯧꯈ꯭ꯔꯦ ꯄꯥꯕꯨꯡ ꯍꯧꯖꯤꯛꯇꯣ ꯑꯣꯄꯔꯦꯁꯟ ꯊꯦꯇꯔꯗ ꯄꯨꯁꯤꯟꯒꯅꯤ ꯍꯥꯏꯔꯤ ꯄꯥꯕꯨꯡ ꯀꯌꯥꯝ ꯁꯣꯛꯀꯅꯤ ꯏꯁꯨꯗꯨꯕꯣ ꯏꯃꯥ ꯃꯀꯣꯛꯇ ꯈꯔ ꯊꯤꯅ ꯁꯣꯛꯄ ꯃꯥꯜꯂꯦ ꯃꯃꯥꯟꯅꯕ ꯑꯅꯤꯗꯨꯗꯤ ꯃꯈꯣꯏꯅꯤꯁꯨ ꯌꯥꯎꯈꯤꯌꯦ ꯏꯁꯨꯒꯤ ꯃꯔꯥꯏꯕꯛꯁꯤ ꯑꯣꯟꯊꯣꯛꯅꯁꯨ ꯊꯤꯈ꯭ꯔꯦꯗꯀꯣ ꯏꯃꯥ ꯑꯩꯈꯣꯏ ꯊꯣꯏꯕꯕꯨ ꯀꯩꯗꯧꯋꯦ ꯍꯥꯏꯕ ꯗꯣꯛꯇꯔ ꯏꯁꯩꯒꯤꯗꯤ ꯑꯣꯏꯕꯤꯔꯣ ꯑꯧ ꯑꯩ ꯃꯄꯥꯕꯨꯡꯅꯤ ꯏꯆꯥꯒꯤ ꯐꯤꯕꯝꯗ ꯀꯔꯝ ꯇꯧꯔꯒꯦ ꯀꯩꯁꯨ ꯇꯧꯔꯔꯣꯏꯗ ꯍꯦꯟꯅ ꯅꯨꯡꯁꯥ ꯊꯤꯕꯤꯔꯅꯨ ꯉꯥꯏꯍꯥꯛ ꯂꯩꯔꯗꯤ ꯅꯣꯔꯃꯦꯜ ꯂꯥꯛꯑꯅꯤ ꯏꯕꯦꯝꯃꯅ ꯀꯟꯅ ꯍꯣꯠꯅꯕꯤꯗꯨꯅ ꯏꯁꯨ ꯑꯗꯣ ꯐꯔꯛꯄꯅꯤ ꯏꯕꯦꯝꯃꯒꯤ ꯂꯃꯟꯁꯤꯗꯤ ꯀꯔꯤꯅ ꯁꯤꯡꯒꯅꯤ ꯑꯗꯣꯝꯅ ꯍꯥꯏꯕꯤꯒꯅꯨ ꯏꯃꯥ ꯃꯁꯤꯗꯤ ꯗꯣꯛꯇꯔ ꯑꯣꯏꯕ ꯑꯩꯈꯣꯏꯒꯤ ꯊꯧꯗꯥꯡꯅꯤ ꯏꯕꯦꯝꯃꯒꯤ ꯃꯤꯡꯗꯤ ꯀꯔꯤ ꯀꯧꯕꯒꯦ ꯏꯃꯥ ꯑꯩꯒꯤ ꯃꯤꯡ RK ꯊꯣꯏ ꯀꯧꯏ ꯀꯔꯤ ꯍꯥꯏꯕ ꯏꯆꯥꯒꯤ ꯃꯤꯡꯕꯨ RK ꯊꯣꯏ ꯍꯥꯏꯕ ꯏꯕꯦꯝꯃ ꯂꯩꯐꯝꯗꯤ ꯀꯗꯥꯏꯗꯒꯤꯅꯤ ꯊꯧꯗꯥꯝꯗꯩꯅ ꯄꯥꯕꯨꯡ ꯊꯧꯗꯥꯝꯗꯒꯤ ꯑꯄꯣꯛꯄꯒꯤ ꯃꯤꯡꯅ ꯀꯔꯤ ꯀꯧꯏ ꯄꯥꯕꯨꯡ ꯑꯩꯒꯤꯗꯤ ꯄꯤꯛꯂꯤꯉꯩꯗꯒꯤ ꯏꯃꯥꯅ ꯑꯩꯕꯨ ꯆꯥꯎꯅꯕꯨ ꯌꯣꯛꯄꯤꯔꯛꯄꯅꯤ ꯑꯗꯨꯅ ꯑꯩꯒꯤꯗꯤ ꯏꯃꯥꯅ ꯏꯄꯥꯁꯨꯅꯦ ꯏꯃꯥꯁꯨꯅꯦ 이마기 왜마 난 이마나 티르기네 낭보 듀티 로이라고 ꯂꯩꯕ ꯉꯥꯏꯈꯣ ꯅꯪ ꯑꯩꯕꯨ ꯋꯥꯔꯧꯔꯤꯕ꯭ꯔꯥ ꯑꯗꯨꯒ ꯃꯍꯥꯛꯁꯤꯅ ꯀꯅꯥꯅꯣ 마두기 마담 헨트레 이베ꯝꯃ ꯂꯩꯃ ꯆꯨꯝꯃꯤ ꯏꯃꯥ ꯈꯪꯉꯤ ꯅꯪ ꯏꯃꯥ ꯋꯥꯔꯧꯔꯝꯒꯅꯤ ꯍꯥꯏꯕ ꯑꯗꯨꯕꯨ ꯏꯃꯥꯅ ꯋꯥꯈꯜ ꯊꯦꯟꯕꯤꯎꯔꯨꯕꯗꯒꯤ ꯏꯃꯧꯗ ꯍꯥꯏꯔꯨꯗꯕ ꯀꯌꯥ ꯑꯃ ꯍꯥꯏꯈ꯭ꯔꯦ ꯅꯪ ꯏꯃꯥꯕꯨ ꯑꯝꯇ ꯉꯥꯛꯄꯤꯌꯣ ꯅꯈꯣꯡ ꯄꯥꯏꯗꯨꯅ ꯍꯥꯏꯖꯔꯤ 이마시 아dom나 떠오비가누 또 허이디 아저우 사가이락다 뽀뽀 이마나 아dom나 떠오비가누 아이게 턱나디 이마시 아마승 얌봉나 하비베네 ꯅꯠꯇꯦ ꯃꯁꯤ ꯄꯨꯝꯅꯃꯛ ꯑꯁꯤꯗꯤ ꯅꯃꯥꯁꯤ ꯑꯃꯁꯨꯡ ꯌꯥꯝꯕꯨꯡꯒꯤ ꯊꯧꯅꯥꯅ ꯐꯤꯕꯝ ꯑꯁꯤ ꯑꯣꯏꯈꯤꯕ ꯅꯠꯇꯦ ꯃꯁꯤꯗꯤ ꯊꯧꯅꯥ ꯐꯕꯤ ꯍꯣꯠꯅꯕ ꯀꯟꯕꯤ ꯏꯃꯧꯒꯤ ꯏꯄꯥꯜꯂ ꯏꯁꯨꯒꯤ ꯐꯤꯕꯝ ꯑꯁꯤ 어이ꯈꯤꯕꯅꯦ 이마 마한테 내리면 먹고 있을 까나노 이모 이베마 망내 레비마 미사가세 낭이나 잼시두네 ꯅꯆꯦꯝꯁꯤꯗ ꯈꯣꯏꯔꯝ ꯏꯕꯦꯝꯃ 이세엠시 나라 이베마 낭나 마땅 구이나다기 항도나 탈락바 낭보 뽀뽀 바봉 까나노 하이버도 망다 렘리바 미사가세 낭보 핵 뽀뽀 바봉니 ꯍꯥ ꯀꯔꯤ ꯍꯥꯏꯕ ꯃꯥꯕꯨ ꯑꯩꯒꯤ ꯏꯆꯥ ꯊꯣꯏꯅꯤ ꯍꯥꯏꯕ 바봉 나자 그런저리 ꯐꯔꯦ ꯐꯔꯦ ꯍꯧꯒꯠꯂꯣ ꯏꯁ ꯅꯣꯏ ꯅꯃꯥ ꯅꯆꯥꯗꯤ ꯁꯤꯗ ꯂꯩꯔꯝꯃꯤꯕ ꯑꯣꯏꯔꯦ ꯑꯩꯅꯗꯤ ꯉꯁꯥꯏ ꯃꯈꯩ ꯊꯤꯔꯨꯔꯤ ꯉꯁꯤ ꯑꯁꯤꯕꯨ ꯏꯁꯨ ꯊꯣꯏꯒꯤ ꯕꯥꯔꯗꯦꯅꯦ ꯍꯥꯏꯕ ꯇꯥꯏꯅꯦ ꯈꯤꯇꯪ ꯉꯟꯅꯥꯟꯁꯦ ꯍꯥꯏꯔꯒ ꯅꯈꯣꯏꯁꯤꯗꯤꯀꯣ ꯂꯥꯛꯑꯣ ꯂꯥꯛꯑꯣ ꯏꯆꯦ 이바이 ꯅꯪ ꯁꯣꯏꯈꯤ ꯂꯥꯟꯈꯤꯕ ꯀꯌꯥꯁꯨ 나센부수 ꯉꯥꯛꯄꯤꯌꯨꯀꯣ 이바이 ꯄꯥꯕꯨꯡ ꯅꯄꯥꯕꯨꯡꯗ ꯈꯣꯏꯔꯝꯃꯨ ꯅꯆꯥ ꯏꯕꯨꯡꯉꯣ ꯈꯨꯔꯨꯝꯖꯔꯤ 야래 야래 ꯍꯧꯒꯠꯂꯣ 이베마 이빠가 시디 따생나 마이티레 이빠가 시 싸기 내품다 따생나 마이티레 아두부 ngasi haiba numit asidagi nupi pokpada saunariba imungsing asina khangchano nupi sumini nupi su thamoi pale sama sama semlakko matamda nupi gi daita chawna puri ika ipa gi thamoi da kuptuna lerama phatta pumnama ngasidi isana chamthok pikre nupi sumini haiba praman ado ngasidi isana ipada mai lana takare law ipagi aran sing ado amukta ding ngakpiro 이베마 ibema 나빠봉다 kho이라무네 나님시데수 kho이라무 어이 그인다 이나 그이노 아소 누가 그런 놈이시다 마얌나 셋 못다 루이레이시보 마얌 아이수나 항노게 마얌 스마일링 페이스 이가 나오버시리